Hello friends, welcome back to my channel. ꯃꯌꯥꯝ ꯅꯨꯡꯉꯥꯏꯔꯤꯀꯣ? ꯉꯁꯤꯁꯦ ꯌꯥꯝ ꯊꯦꯡꯈ꯭ꯔꯦ ꯇꯧꯔꯤꯁꯦ꯫ ꯑꯣꯐꯤꯁ ꯄꯨꯡ 9ꯗ ꯊꯨꯡꯒꯗꯕꯅꯦꯕꯀꯣ꯫ ꯑꯩꯁꯦ ꯄꯨꯡ 9 ꯇꯥꯒꯦ ꯇꯧꯔꯦ, ꯄꯨꯡ 9ꯒ 8:57, ꯃꯤꯅꯤꯠ 3 ꯈꯛꯇꯪ ꯉꯥꯏꯈ꯭ꯔꯦ꯫ ꯑꯗꯣ ꯌꯧ ꯉꯝꯒꯗ꯭ꯔꯥ ꯉꯝꯃꯣꯏꯗ꯭ꯔꯥ? ꯑꯁꯤꯒꯤ ꯆꯪꯈ꯭ꯔꯒꯦ꯫ ꯁꯤꯗꯩꯗꯤ ꯈꯔꯗꯤ ꯁꯣꯔꯠꯀꯠꯇꯤ ꯑꯣꯏꯔꯅꯤ, ꯑꯗꯨꯒ ꯑꯉꯥꯡ ꯃꯆꯥꯁꯦ ꯇꯁꯦ ꯇꯝꯈ꯭ꯔꯕꯅꯤ꯫ ꯖꯋꯥꯒꯤ ꯁꯣꯔꯨꯝꯗ ꯁꯨꯕ ꯅꯨꯄꯥꯗꯣ ꯃꯥꯜꯂꯦ꯫ ꯃꯣꯏꯅ ꯒꯥꯔꯤ ꯊꯧꯕꯁꯤꯗꯤꯕ ꯑꯩꯈꯣꯏꯗꯤ ꯊꯧꯔꯒꯦ ꯍꯥꯏꯁꯤꯅꯤ, ꯒꯥꯔꯤꯁꯦ ꯑꯦꯅꯤ ꯒꯥꯔꯤ ꯊꯧꯔꯁꯨ꯫ ꯋꯥ ꯊꯥꯕ ꯂꯝꯕꯤ ꯑꯣꯏꯒꯦꯔꯥ, ꯊꯧꯔꯒꯦꯅ ꯂꯩꯔꯕꯅꯤ ꯒꯥꯔꯤꯁꯦ꯫ ꯉꯁꯤꯗꯤꯀꯣ ꯑꯩ ꯃꯌꯥꯝꯗ ꯑꯩꯈꯣꯏ ꯖꯋꯥꯒꯤ, ꯑꯩ ꯀꯨꯏꯔꯦ ꯖꯋꯥ ꯊꯧꯔꯤꯁꯦꯀꯣ, ꯑꯗꯣ ꯌꯥꯝꯅ ꯇꯣꯏꯅ ꯁꯤꯖꯤꯟꯅꯗꯕ꯫ ꯂꯩꯕꯨꯗꯤ ꯂꯩꯕꯅꯤ꯫ ꯑꯩꯁꯦ ꯃꯤꯅꯤꯠ 3ꯗꯗꯤ ꯀꯤꯂꯣꯃꯤꯇꯔ 11ꯁꯦ ꯌꯧꯕꯗꯤ ꯉꯝꯒꯗꯕ ꯃꯥꯟꯗꯦꯀꯣ꯫ ꯑꯗꯣ ꯕꯥꯏꯄꯥꯁ ꯇꯥꯔ ꯆꯠꯀꯗꯕꯅꯤ꯫ ꯑꯗꯣ ꯃꯌꯥꯝ, ꯑꯩꯅ ꯆꯠꯂꯤꯁꯦ, ꯑꯩ ꯕꯥꯏꯄꯥꯁ ꯇꯥꯔ ꯆꯠꯀꯦ ꯇꯧꯕꯅꯦꯕꯀꯣ꯫ ꯑꯗꯣ ꯁꯣꯝꯗꯒꯤ ꯑꯩꯁꯦ ꯁꯣꯔꯠꯀꯠ ꯑꯃ ꯂꯩ, ꯑꯗꯨ ꯁꯣꯔꯠꯀꯠ ꯂꯝꯕꯤꯗꯣ ꯌꯥꯗ꯭ꯔꯦ꯫ ꯃꯣꯏ ꯄꯥꯏꯞ ꯐꯨꯝꯕꯒꯤ ꯀꯟꯅ ꯍꯣꯒꯥꯏ ꯍꯣꯒꯥꯏꯅ ꯇꯧꯗꯅ ꯂꯣꯏꯔꯦ, ꯊꯧꯕ ꯌꯥꯗꯦ ꯂꯝꯕꯤꯁꯦ꯫ ꯑꯗꯣ ꯑꯩꯅ ꯇꯧꯔꯤꯁꯦ, ꯑꯗꯣ ꯉꯁꯤꯗꯤ ꯑꯣꯐꯤꯁꯇ ꯈꯣꯟꯊꯤ ꯈꯔꯗꯤ ꯆꯥꯕ ꯇꯥꯕꯅꯤ꯫ ꯑꯗꯣ ꯑꯩ ꯀꯦꯃꯦꯔꯥ ꯑꯦꯡꯒꯜꯁꯦ ꯑꯗꯨꯝ ꯆꯦꯛ ꯇꯧꯒꯦ ꯇꯧꯕꯁꯦ, ꯁꯤꯁꯨ ꯆꯦꯛ ꯇꯧꯕ ꯌꯥꯗ꯭ꯔꯦ꯫ ꯌꯥꯗꯦ ꯃꯤꯟꯁ ꯊꯦꯡꯉꯕꯅꯤꯅ ꯑꯩ ꯀꯨꯝꯊꯅꯤꯡꯗ꯭ꯔꯦꯕ꯫ ꯁꯤ ꯃꯥꯔ ꯂꯩꯗꯣꯏꯅꯦ꯫ ꯍꯧꯖꯤꯛ ꯍꯧꯖꯤꯛ ꯅꯦꯁꯅꯦꯜ ꯍꯥꯏꯋꯦ ꯄꯣꯏꯟꯠꯇ ꯀꯩꯅꯣ, ꯌꯧꯔꯦ꯫ ꯑꯗꯨꯒ ꯃꯌꯥꯝꯁꯦ ꯌꯦꯡꯉꯨ, ꯕꯖꯥꯔ ꯇꯧꯅꯔꯤ ꯃꯌꯥꯝꯁꯦ ꯑꯌꯨꯛꯀꯤ꯫ ꯑꯗꯣ ꯑꯩ ꯈꯪꯗꯦ, ꯀꯩꯅꯣꯝꯃ ꯏꯀꯥꯎ ꯀꯥꯎꯕ ꯑꯗꯨꯃꯥꯏꯅ ꯇꯧꯔꯤ, ꯀꯔꯤ ꯂꯩꯍꯧꯔꯕꯅꯣ ꯈꯪꯗꯦ꯫ ꯑꯗꯣ ꯃꯌꯥꯝꯁꯦ ꯀꯃꯥꯏ ꯀꯃꯥꯏꯅ ꯇꯧꯔꯤꯕ? ꯑꯗꯣ ꯑꯩꯈꯣꯏ ꯁꯤꯜꯆꯔꯒꯤ ꯑꯣꯏꯅꯗꯤ ꯃꯌꯥꯝꯁꯦ ꯒꯥꯟꯙꯤ ꯃꯦꯂꯥꯒ ꯀꯣꯏꯔꯨꯔꯕ? ꯀꯃꯥꯏ ꯀꯃꯥꯏꯅ ꯇꯧꯕ? ꯒꯥꯟꯙꯤ ꯃꯦꯂꯥꯗꯨꯁꯨ, ꯒꯥꯟꯙꯤ ꯃꯦꯂꯥ ꯇꯧꯕꯗꯤ ꯅꯣꯡꯁꯦ ꯍꯦꯛ ꯆꯨꯊꯕꯤꯅꯤ ꯇꯧꯔꯤꯁꯦ꯫ ꯑꯗꯨꯅꯕ ꯑꯩꯁꯨ ꯅꯍꯥꯟ ꯒꯥꯟꯙꯤ ꯃꯦꯂꯥ ꯆꯠꯄꯅꯦꯕꯀꯣ꯫ ꯑꯦ, ꯑꯪꯀꯜꯖꯤ, ꯆꯠꯈꯤꯒꯦ ꯑꯝꯇ꯫ ꯑꯃ ꯅꯌꯨꯝꯗꯒꯤ ꯕꯖꯥꯔ ꯇꯧꯊꯣꯛꯂꯒ ꯒꯥꯔꯤ ꯐꯩꯅ ꯌꯨꯡꯅ ꯇꯧꯔꯤꯗ ꯈꯔꯗꯤ ꯅꯨꯡꯉꯥꯏꯇ꯭ꯔꯕꯅꯤꯀꯣ꯫ ꯑꯗꯣ ꯉꯔꯥꯡꯁꯨ ꯁꯨꯝ ꯇꯥꯕꯗ ꯕꯥꯏꯄꯥꯁꯇ ꯒꯥꯔꯤ ꯑꯃ, ꯕꯨꯂꯦꯠꯂ ꯀꯩꯅꯣꯝꯃ ꯑꯦꯛꯁꯤꯗꯦꯟ ꯇꯧꯋꯦꯅ ꯇꯥꯏꯀꯣ꯫ ꯑꯗꯣ ꯃꯤꯇꯩ ꯃꯆꯥꯅꯤ ꯍꯥꯏꯕ꯭ꯔꯥ ꯀꯩꯅꯣꯝ ꯍꯥꯏ꯫ ꯉꯔꯥꯡ ꯍꯥꯏꯁꯦ ꯇꯥꯔꯤꯛ 20, ꯉꯁꯤ ꯇꯥꯔꯤꯛ 22꯫ ꯑꯩ ꯉꯔꯥꯡꯁꯦ ꯇꯥꯔꯤꯛ 22 ꯑꯣꯏꯔ ꯃꯥꯜꯂꯦ꯫ ꯉꯔꯥꯡ ꯇꯥꯔꯤꯛ 20, ꯋꯦꯅꯁꯗꯦ ꯅꯨꯃꯤꯠꯀꯣ, ꯑꯗꯨꯃꯥꯏꯅ ꯇꯥꯏ, ꯈꯪꯗꯦ꯫ ꯑꯗꯣ ꯀꯌꯥꯝ ꯆꯨꯝꯃꯤꯕ ꯂꯥꯜꯂꯤꯕ ꯑꯗꯨꯗꯤ ꯍꯥꯏꯖꯕ ꯉꯝꯖꯗ꯭ꯔꯦ꯫ ꯑꯗꯨꯃꯥꯏꯅ ꯍꯥꯏꯗꯣ ꯃꯤꯗꯣ ꯁ꯭ꯄꯣꯠ ꯗꯦꯠ ꯑꯣꯏꯌꯦꯅ ꯍꯥꯏ, ꯑꯗꯣ ꯃꯩꯇꯩ ꯃꯆꯥꯅꯤ ꯍꯥꯏ꯫ ꯑꯗꯨꯁꯨ ꯈꯪꯕ ꯉꯝꯗ꯭ꯔꯦ꯫ ꯒꯥꯔꯤꯁꯦ ꯑꯗꯣ ꯄꯥꯎꯗꯣ ꯇꯥꯕꯗꯤ ꯒꯥꯔꯤꯁꯦ ꯈꯔ ꯇꯞꯅꯗꯤ ꯊꯧꯔꯕꯅꯦ, ꯉꯔꯥꯡ ꯅꯨꯡꯗꯥꯡꯗꯩꯁꯨ ꯌꯥꯝ ꯇꯞꯅ ꯊꯧꯔꯕꯅꯦ, 30, 40ꯗꯤ ꯊꯧꯖꯗ꯭ꯔꯕ꯫ ꯑꯗꯣ ꯅꯣꯡ ꯅꯤꯅꯤ ꯂꯩꯔꯒ ꯀꯥꯎꯈ꯭ꯔꯒ ꯑꯃꯨꯛ ꯊꯧꯒꯦꯗꯤ ꯈꯪꯗ꯭ꯔꯦ꯫ ꯑꯗꯣ ꯍꯨꯏ ꯌꯥꯝ ꯐꯖꯕ ꯂꯩꯔꯦ ꯁꯦ꯫ ꯑꯗ ꯅꯥꯟꯗꯣꯛꯅ ꯊꯣꯛꯂꯛꯄ ꯃꯥꯜꯂꯦ꯫ A to Z travels, ꯃꯌꯥꯝꯅ ꯆꯠꯅꯤꯡꯕ ꯈꯣꯠꯅꯤꯡꯕ ꯂꯩꯔꯁꯨ A to Z travels ꯆꯠꯂꯣ, ꯂꯣꯏ ꯆꯠꯄꯅꯦ꯫ ꯑꯃꯦꯔꯤꯀꯥꯗꯒꯤ ꯖꯤꯝꯕꯥꯕ꯭ꯋꯦꯐꯥꯎ ꯆꯠꯄꯅꯦ ꯃꯥꯁꯦ꯫ ꯏꯔꯤꯁꯤ ꯎꯗ꯭ꯔꯣ? A to Z travels ꯍꯥꯏꯁꯦ ꯃꯊꯛꯇ꯫ ꯁꯤ ꯑꯃꯦꯔꯤꯀꯥ ꯇꯨ ꯖꯤꯝꯕꯥꯕ꯭ꯋꯦ ꯍꯥꯏꯕꯅꯦꯕ꯫ ꯑꯗꯨꯅ ꯂꯣꯏ ꯆꯠꯄꯅꯦ꯫ ꯆꯠꯇꯕ ꯑꯃ ꯌꯥꯎꯗꯕ꯫ ꯑꯩ ꯃꯥꯁꯦ ꯆꯪꯈ꯭ꯔꯦꯍꯦ꯫ ꯑꯦ, ꯏꯕꯨꯡꯉꯣ, ꯑꯩꯅ ꯅꯪ ꯊꯥꯗꯣꯛꯑꯒ ꯅꯪ ꯆꯪꯕꯗꯨ ꯌꯥꯔꯣꯏꯀꯣ꯫ ꯃꯥ ꯄꯥꯁ ꯄꯤꯔꯣꯏꯗꯅꯤ ꯌꯦꯡꯉꯣ꯫ ꯇꯣꯡꯉꯨꯅꯨ ꯍꯌꯦꯡ ꯃꯌꯥꯝ, ꯁꯤ ꯒꯥꯔꯤꯁꯦ ꯌꯥꯝ ꯐꯠꯇꯕꯅꯤ꯫ ꯃꯌꯥꯝ, ꯁꯤ ꯒꯥꯔꯤꯁꯦ ꯇꯣꯡꯉꯨꯅꯨ ꯍꯌꯦꯡ, ꯁꯤ ꯁꯥꯏꯠꯀ ꯌꯥꯝ ꯄꯤꯗꯕ ꯒꯥꯔꯤꯅꯤ꯫ ꯂꯧꯗꯤ ꯂꯧꯔꯦ꯫ ꯑꯣꯚꯔꯇꯦꯛ ꯇꯧꯔꯦ꯫ ꯅꯠꯇ꯭ꯔꯗꯤ ꯐꯪꯉꯣꯏꯗꯕ, ꯑꯣꯚꯔꯇꯦꯛ ꯇꯧꯕꯒꯤ ꯆꯥꯟꯁꯇꯣ ꯐꯪꯉꯣꯏꯗꯕ꯫ ꯃꯣꯏꯗꯤ ꯇꯧꯗꯕꯅꯦꯕ꯫ ꯊꯦꯡꯉꯦꯀꯣ ꯉꯁꯤꯗꯤ꯫ ꯑꯗꯣ ꯃꯌꯥꯝꯁꯦ ꯑꯩꯅ ꯍꯣꯔꯦꯟ ꯑꯩꯈꯣꯏ ꯁ꯭ꯀꯨꯜ ꯀꯩꯅꯣꯗꯒꯤ, ꯑꯩꯅ ꯍꯣꯔꯦꯟ ꯑꯩꯈꯣꯏꯒꯤ ꯃꯀꯣꯛꯇꯒꯤ ꯉꯥꯡꯕ ꯆꯥꯕꯗꯨꯁꯨ ꯔꯦꯀꯣꯔꯠ ꯇꯧꯁꯤ ꯍꯥꯏꯔꯣ ꯃꯌꯥꯝ? ꯀꯃꯥꯏ ꯀꯃꯥꯏ ꯉꯥꯡꯒꯦ ꯑꯗꯣ? ꯇꯨꯃꯤꯟꯅ ꯆꯪꯈꯤꯗ꯭ꯔꯣꯕꯅꯤ ꯒꯥꯔꯤꯁꯦ ꯊꯝꯃꯝꯃꯒ ꯑꯃꯨꯛ ꯎꯗꯕ ꯃꯐꯝ꯫ ꯒꯥꯔꯤꯁꯦ ꯊꯧꯕ ꯌꯥꯗ꯭ꯔꯦ, ꯁ꯭ꯋꯥꯏꯗ ꯄꯜꯂꯕꯅꯤ꯫ ꯍꯥꯏꯋꯦꯁꯦ ꯈꯔ ꯂꯝꯕꯤ ꯄꯥꯛꯄ ꯑꯣꯏꯔꯗꯤ ꯅꯨꯡꯉꯥꯏꯒꯗꯕ꯫ ꯑꯗ ꯑꯩ ꯖꯋꯥꯒꯤ ꯔꯤꯚ꯭ꯌꯨꯁꯦ ꯑꯩ ꯃꯩꯇꯩꯂꯣꯟꯗ ꯑꯩꯈꯣꯏ ꯑꯝꯇ ꯇꯧꯖꯔꯒꯦ꯫ ꯍꯣꯔꯦꯟ ꯃꯇꯝ ꯁꯪꯕ ꯃꯇꯝꯗ ꯑꯩ ꯇꯧꯒꯦ꯫ ꯃꯇꯝꯁꯦ ꯁꯪꯗꯕꯁꯤꯒꯅꯦ ꯑꯩꯅ ꯇꯧꯔꯤꯁꯦ꯫ ꯑꯩꯅ ꯇꯧꯔꯤꯁꯦ ꯈꯔꯅꯤꯅꯦ꯫ ꯖꯋꯥꯁꯦ ꯑꯩꯅ ꯈꯔꯅꯤ ꯊꯧꯅꯔꯅꯤꯅ꯫ ꯑꯗꯒꯤ ꯑꯩꯅ ꯑꯩꯈꯣꯏ ꯄꯜꯁꯔꯁꯦ ꯄꯨꯊꯣꯛꯑꯒ ꯊꯧꯒꯗꯕꯅꯦ꯫ ꯄꯜꯁꯔꯁꯦ ꯑꯩꯈꯣꯏꯒꯤ ꯍꯦꯟꯗꯦꯜꯒꯁꯤ ꯆꯞ ꯆꯞꯁꯤꯜꯂꯒ, ꯋꯥꯡꯇ꯭ꯔꯪ ꯋꯥꯡꯉꯒ ꯁꯒꯣꯜ ꯃꯊꯛꯇ ꯐꯝꯕ ꯑꯗꯨꯃꯥꯏꯅ ꯇꯧꯅꯦꯕ꯫ ꯁꯒꯣꯜ ꯃꯅꯥ ꯄꯥꯏꯔꯒ ꯊꯧꯕꯗꯧꯅ꯫ ꯀꯩꯅꯣꯗꯣ, ꯁꯤꯅ ꯍꯦꯟꯗꯦꯜꯁꯦ ꯌꯥꯝ ꯄꯥꯛꯑꯦꯕꯀꯣ꯫ ꯃꯥꯒꯤ ꯍꯦꯟꯗꯦꯜꯁꯦ ꯄꯥꯛꯄꯅꯤꯅ ꯈꯨꯠꯁꯤꯁꯨ ꯄꯥꯛꯅ ꯇꯥꯕ, ꯑꯗꯨꯒ ꯅꯦꯝꯖꯜꯂꯦꯀꯣ, ꯑꯗꯨꯒ ꯁ꯭ꯇ꯭ꯔꯦꯠꯁꯨ ꯑꯣꯏꯕ꯫ ꯑꯗꯩ ꯄꯜꯁꯔꯁꯤꯅ ꯋꯥꯡꯉꯒ ꯃꯃꯥꯡꯂꯣꯝꯗ ꯈꯤꯇꯪꯒ ꯅꯣꯟꯊꯔꯒ, ꯑꯗꯩ ꯍꯦꯟꯗꯦꯜ ꯄꯤꯛꯄꯅꯤꯅ, ꯑꯃꯅ ꯔꯦꯁꯤꯡꯒꯤ ꯇꯥꯏꯞꯀꯤ ꯀꯩꯅꯣꯗ ꯁꯥꯕꯅꯤꯅ, ꯁ꯭ꯄꯣꯔꯇꯤ ꯂꯨꯛꯅꯤꯅ ꯑꯃꯗꯅ, ꯑꯗꯨꯅ ꯑꯩꯈꯣꯏꯒꯤ ꯐꯝꯕꯒꯤ ꯄꯣꯖꯤꯁꯟꯗꯣ ꯈꯔ ꯈꯦꯠꯅꯩ ꯍꯥꯏꯇꯥꯔꯦ꯫ ꯑꯗꯨꯅ ꯅꯣꯡ ꯅꯤꯅꯤ ꯍꯦꯛ ꯁꯤ ꯍꯦꯛ ꯊꯧꯔꯨꯕ ꯑꯗꯨꯝ ꯍꯩꯅꯔꯣꯏꯗꯣꯏꯅꯦ꯫ ꯑꯗꯨꯅ ꯑꯩ ꯅꯣꯡꯃ ꯑꯅꯝꯕꯗ ꯑꯩ ꯀꯩꯅꯣꯗ ꯊꯧꯖꯩ꯫ ꯑꯗꯨꯒ ꯑꯁ, ꯊꯥꯎꯁꯨ ꯌꯥꯝ ꯆꯥꯕꯅꯤꯅꯀꯣ ꯁꯤꯁꯦ꯫ ꯍꯧꯖꯤꯛ ꯑꯦꯔꯥꯎꯟ 70, 80 ꯃꯌꯥꯗꯅꯦꯕꯀꯣ꯫ ꯑꯗꯣ ꯌꯦꯡꯁꯤ ꯀꯌꯥ ꯑꯩꯅ ꯆꯠꯄ ꯃꯐꯝꯁꯤꯅ ꯀꯤꯂꯣꯃꯤꯇꯔ ꯑꯃꯗꯣ ꯃꯔꯛꯇ ꯌꯥꯝꯅ ꯑꯩꯈꯣꯏ ꯇ꯭ꯔꯥꯐꯤꯛ ꯂꯩꯕꯅꯤꯅꯀꯣ, ꯃꯇꯝ ꯌꯥꯝ ꯃꯥꯡꯉꯦꯕ꯫ ꯑꯗꯣ ꯑꯁꯤꯒꯤ ꯕꯥꯏꯄꯥꯁꯁꯤꯗꯅꯤ ꯑꯦꯛꯁꯤꯗꯦꯟ ꯇꯧꯋꯦꯅ ꯍꯥꯏꯕꯗꯣ ꯑꯩꯅ ꯉꯁꯥꯏ ꯍꯥꯏꯐꯦꯠ ꯄꯟꯈꯤꯕꯗꯣ, ꯑꯗꯣ ꯀꯗꯥꯏꯗ ꯇꯧꯔꯤꯅꯣ, ꯀꯃꯥꯏꯅ ꯇꯧꯕꯅꯣ, ꯑꯗꯨꯒꯤ ꯄꯥꯎꯗꯤ ꯑꯩꯁꯨ ꯈꯪꯗꯦ꯫ ꯑꯗꯨꯝ ꯇꯥꯕꯅꯦ, ꯑꯗꯨꯝ ꯍꯥꯏꯅꯔꯛꯄꯀꯣ꯫ ꯑꯩ ꯉꯔꯥꯡ ꯌꯥꯝ ꯊꯦꯡꯅ ꯂꯥꯛꯑꯦꯕꯀꯣ꯫ ꯄꯨꯡ 8ꯃꯨꯛ ꯇꯥꯔꯦꯕ ꯑꯩꯅ ꯊꯣꯛꯂꯛꯄ ꯑꯣꯐꯤꯁꯇꯒꯤ꯫ ꯑꯗꯣ ꯃꯌꯥꯝꯅ "ꯅꯪ ꯌꯥꯝ ꯊꯦꯡꯅ ꯀꯩꯅꯣ ꯇꯧꯔꯗꯤ ꯁꯣꯝ ꯂꯝꯕꯤ ꯆꯠꯈꯤꯅꯨ, ꯁꯨꯃꯥꯏꯅ ꯁꯨꯃꯥꯏꯅ ꯇꯥꯏ"ꯅ ꯍꯥꯏꯕꯅꯦ꯫ ꯑꯩꯅ ꯐꯣꯟ ꯇꯧꯅ ꯍꯪꯕꯗꯨꯗ ꯑꯆꯨꯝꯕꯅꯦ ꯍꯥꯏ꯫ ꯑꯗꯣ ꯃꯤꯗꯣ ꯂꯈꯤꯄꯨꯔ ꯁꯥꯏꯠꯀꯤꯅꯦ ꯍꯥꯏ꯫ ꯑꯗꯣ ꯀꯌꯥꯝ ꯆꯨꯝꯃꯤꯕ ꯂꯥꯜꯂꯤꯕ ꯑꯗꯨꯗꯤ ꯍꯥꯏꯖꯕꯗꯤ ꯉꯝꯖꯗ꯭ꯔꯦ꯫ ꯑꯗꯣ ꯑꯗꯣ ꯁꯤꯗ ꯁꯦꯀꯦꯟ ꯍꯦꯟ ꯒꯥꯔꯤ ꯃꯌꯥꯝ ꯂꯩꯔꯦꯀꯣ꯫ ꯑꯗꯣ ꯃꯣꯏ ꯁꯤ ꯁꯦꯀꯦꯟ ꯍꯦꯟ ꯒꯥꯔꯤ ꯃꯌꯥꯝꯁꯤ ꯂꯩ ꯌꯥꯄꯣꯟꯇꯦ꯫ ꯅꯍꯥꯟ ꯐ꯭ꯂꯥꯠꯇ ꯊꯨꯝꯈꯤꯕ ꯃꯌꯥꯝꯗꯣ ꯂꯣꯏ ꯄꯨꯊꯣꯛꯂꯒ ꯁꯤꯗ ꯊꯝꯃꯕꯅꯤ ꯁꯦ, ꯌꯣꯜꯂꯕꯅꯤ꯫ ꯁꯤ ꯌꯧꯔꯗꯤ ꯑꯃꯨꯛ ꯒꯥꯔꯤꯁꯦ ꯑꯃꯨꯛ ꯊꯧꯕ ꯅꯨꯡꯉꯥꯏꯔꯔꯣꯏ, ꯀꯩꯅꯣꯒꯤ ꯇ꯭ꯔꯥꯐꯤꯛ ꯃꯌꯥꯝꯁꯦ꯫ ꯃꯥꯅꯁꯨ ꯄꯥꯎ ꯄꯤꯅꯤꯡꯕ꯫ ꯆꯟꯗ꯭ꯔꯗꯤ ꯁꯨꯃꯥꯏꯅ꯫ ꯖꯋꯥꯒꯁꯦ ꯑꯩꯈꯣꯏꯒꯤ ꯍꯥꯏꯋꯦꯗ ꯇꯝ ꯊꯧꯒꯗꯧ ꯒꯥꯔꯤꯅꯤ꯫ ꯑꯃꯔꯣꯝꯗꯗꯤꯀꯣ, ꯈꯔꯗꯤ ꯅꯨꯡꯉꯥꯏ, ꯑꯗꯣ ꯀꯩꯅꯣꯒꯤ ꯋꯥꯅꯤ, ꯒꯥꯔꯤꯗꯣ ꯆꯥꯎꯕꯅꯤꯅꯀꯣ, ꯒꯤꯌꯥꯔ ꯁꯦꯝꯗꯣꯛ ꯌꯥꯝ ꯃꯊꯧ ꯇꯥꯕ ꯍꯥꯏꯇꯥꯔꯦ꯫ ꯑꯩꯈꯣꯏ ꯏꯅꯥꯎ ꯑꯃ ꯌꯥꯝ ꯂꯦꯝꯅ ꯊꯧꯔꯤ, ꯏꯅꯥꯎ꯫ TVS Ntorq 11꯫ ꯃꯥꯏ ꯐꯨꯔꯤꯁꯨ ꯌꯥꯝ ꯐꯖꯔꯤ, ꯀꯩꯅꯣ ꯁꯥꯒꯁꯦ꯫ ꯍꯧꯖꯤꯛ ꯍꯧꯖꯤꯛ ꯀꯩꯅꯣ ꯌꯧꯔꯦꯀꯣ, ꯔꯥꯝꯅꯒꯔ ꯌꯧꯔꯦ ꯍꯧꯖꯤꯛ꯫ ꯑꯗꯣ ꯌꯧꯒꯗꯕ ꯏꯌꯥꯝ ꯌꯥꯝ ꯅꯠꯇ꯭ꯔꯦ, ꯁꯨꯝ ꯃꯤꯇꯔ 200, 300 ꯃꯤꯇꯔꯃꯨꯛ ꯂꯩꯔꯝꯒꯅꯤ꯫ ꯁꯤꯁꯦ ꯒꯥꯔꯤꯁꯤꯁꯨ ꯁꯨꯃꯥꯏꯅ ꯈꯔ ꯈꯔ ꯊꯧꯗ꯭ꯔꯗꯤ꯫ ꯁꯤ ꯂꯩꯔꯦ ꯑꯩꯈꯣꯏꯒꯤ ꯁ꯭ꯀꯨꯜ, ꯁ꯭ꯀꯨꯜ ꯌꯧꯔꯦ꯫ ꯑꯗꯣ ꯃꯌꯥꯝ ꯀꯩꯅꯣꯗ ꯍꯣꯔꯦꯟ ꯀꯩꯅꯣ ꯇꯧꯔ ꯐꯪꯅꯔꯁꯤꯀꯣ꯫ ꯑꯗꯣ ꯃꯌꯥꯝꯅ ꯑꯩꯒꯤ ꯚꯤꯗꯤꯑꯣ ꯌꯦꯡꯕꯒꯤꯗꯃꯛꯇ thank you. ꯑꯃꯤꯊꯥ, ꯑꯩ ꯑꯃꯤꯊꯥ꯫ ꯃꯌꯥꯝꯗꯣ, ꯃꯌꯥꯝ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯤ꯫ ꯇꯤꯐꯤꯟꯁꯨ ꯑꯃꯨꯛ ꯄꯥꯏꯈꯤꯒꯦꯀꯣ ꯃꯌꯥꯝ꯫ ꯑꯌꯥ! ꯁꯤ ꯑꯣꯖꯥꯁꯤ ꯌꯥꯝꯅ ꯀꯇꯨ ꯀꯔꯟ ꯇꯧꯕꯅꯦ ꯁꯦ꯫ अभी अभी तक नंबर नहीं दिया, अभी तक नंबर नहीं दिया। ꯕꯥꯏꯑꯣꯃꯦꯇ꯭ꯔꯤꯛꯇ ꯑꯝꯇꯪ꯫